9꯫ ꯕꯥꯕꯥ꯫ ꯁꯤꯗꯤ ꯍꯧꯈ꯭ꯔꯦꯀꯣ꯫ ꯑꯩ ꯉꯝꯗꯦ꯫ ꯀꯨꯏꯅ ꯀꯨꯏꯅ ꯈꯟꯒꯅꯨ, ꯊꯨꯅ ꯊꯨꯅ ꯍꯥꯏꯌꯨ꯫ 14ꯅꯤ, 14꯫ 14꯫ देखो। आओगे तुम कभी मेरी जान के लिए, गाएगा ये ज़मां, गाएगी ये ज़मीन, बदलेगा ये जहां, गाएगा आसमां। आओगे तुम कभी मेरी जान के। ꯍꯥꯏ ꯃꯌꯥꯝ꯫ ꯍꯥꯏ ꯃꯌꯥꯝ꯫ ꯉꯁꯤꯗꯤ ꯀꯩꯝꯇ ꯅꯠꯇ꯭ꯔꯦ, ꯏꯆꯥꯅꯨꯄꯥꯒ ꯏꯕꯥꯅꯤ ꯒꯦꯝ ꯑꯃ ꯁꯥꯟꯅꯁꯦꯅ ꯍꯥꯏꯅꯔꯦ꯫ ꯒꯦꯝꯁꯦ ꯑꯇꯩ ꯅꯠꯇꯦ꯫ ꯌꯥꯝ ꯌꯥꯝ ꯑꯣꯚꯔ ꯏꯁꯃꯥꯔꯠ ꯆꯥꯔꯛꯀꯅꯤ꯫ ꯒꯦꯝꯁꯦ ꯑꯇꯩ ꯅꯠꯇꯦ꯫ ꯑꯩꯈꯣꯏꯅ ꯃꯁꯤꯡꯁꯦ ꯎꯗꯕꯤꯗ 1ꯗꯒꯤ 10 ꯐꯥꯎ ꯃꯅꯨꯡꯗ ꯑꯩꯈꯣꯏꯅ ꯏꯗꯣꯏꯅꯦꯕ, ꯑꯃꯅ ꯃꯃꯤꯠ ꯈꯨꯝꯖꯤꯜꯂ ꯂꯩꯔꯒ, ꯑꯗꯨꯒ ꯃꯌꯥꯝꯗꯒꯤ ꯁꯣ ꯇꯧꯔꯀꯥꯟꯗ ꯒꯦꯁ ꯇꯧꯔ ꯍꯥꯏꯅꯗꯣꯏꯅꯦꯕ꯫ ꯂꯥꯜꯂꯒꯗꯤ ꯈꯨꯄꯥꯛ ꯑꯃꯃꯝ ꯆꯥꯅꯕꯤꯅꯦꯕ꯫ ꯑꯗꯨꯅ ꯏꯆꯥ ꯅꯪ ꯏꯔꯣ꯫ ꯀꯔꯤ ꯑꯦꯛꯇꯤꯡꯅꯣ? ꯑꯩ ꯏꯔꯒꯦ, ꯏꯔꯒꯦ꯫ ꯃꯃꯥ ꯎꯍꯟꯗꯕꯤꯗ ꯉꯥꯏꯍꯥꯛ ꯊꯥꯡꯒꯠꯂ ꯏꯒꯗꯕꯅꯤ꯫ ꯑꯗꯨꯒ ꯃꯌꯥꯝ ꯎꯠꯂꯝꯒꯗꯕ꯫ ꯃꯌꯥꯝ ꯎꯅꯕ ꯏꯌꯨꯀꯣ꯫ 1ꯗꯒꯤ 10 ꯐꯥꯎ ꯃꯅꯨꯡꯗ ꯃꯁꯤꯡ ꯑꯃ꯫ ꯑꯁꯣꯝ ꯑꯣꯟꯊꯣꯛꯑꯣ, ꯀꯤꯔꯤꯡ ꯇꯧ ꯌꯥꯔꯣꯏ ꯅꯪ꯫ ꯈꯣꯡꯗꯣ ꯐꯖꯅ ꯊꯝꯃꯨ꯫ ꯑꯩ ꯍꯥꯟꯅ ꯏꯔꯒꯦꯀꯣ ꯑꯗꯨꯗꯤ꯫ ꯑꯁꯣꯝ ꯑꯣꯟꯊꯣꯛꯑꯣ ꯑꯗꯨꯗꯤ꯫ ꯑꯣꯟꯊꯣꯛꯑꯒꯦ꯫ ꯑꯩ ꯈꯨꯝꯖꯟꯒꯦ ꯍꯥꯟꯅ꯫ ꯀꯩꯒꯤꯅꯣ ꯈꯨꯝꯖꯟꯁꯤꯒꯦ? ꯅꯪ ꯀꯣꯏꯁꯟꯁꯤꯗ ꯈꯨꯝꯃꯒꯦ꯫ ꯅꯪ ꯍꯦꯛ ꯌꯦꯡꯕꯅꯦ꯫ ꯏꯔꯣ, ꯏꯔꯣ꯫ ꯑꯩ 1ꯗꯒꯤ 10ꯗꯨꯅꯤꯀꯣ꯫ ꯏꯔꯣ꯫ 10, 10꯫ ꯅꯪ 1ꯗꯒꯤ 10 ꯐꯥꯎ ꯃꯁꯤꯡ ꯑꯃꯇꯪ ꯏꯒꯗꯕ꯫ ꯏꯔꯕ? ꯏꯔꯦ꯫ ꯑꯩꯅ ꯌꯥꯗꯦ, ꯌꯥꯗꯦ꯫ ꯃꯌꯥꯝꯅ ꯎꯠꯂꯝꯃꯨ꯫ ꯃꯌꯥꯝꯅ ꯎꯠꯂꯝꯃꯨ ꯃꯁꯤꯡꯗꯣ꯫ ꯎꯠꯂꯕ? ꯎꯠꯂꯦ, ꯎꯠꯂꯦ꯫ ꯎꯠꯂꯦꯀꯣ? ꯑꯩ ꯃꯤꯠ ꯄꯥꯡꯊꯣꯛꯑꯒꯦ꯫ ꯍꯣꯏ꯫ ꯃꯁꯤꯗꯤ ꯍꯥꯏꯔꯛꯑꯒꯦꯀꯣ꯫ ꯏꯆꯥꯗꯤ ꯅꯝꯕꯔ 7꯫ ꯄꯨꯜꯂꯣ ꯌꯦꯡꯒꯦ꯫ ꯅꯝꯕꯔ 5꯫ ꯉꯥꯏꯈꯣ꯫ ꯅꯝꯕꯔ 5 ꯏꯔꯝꯃꯦ꯫ ꯎꯗꯤ ꯈꯔ ꯆꯥꯎ ꯏꯕ ꯌꯥꯗ꯭ꯔꯣ? ꯅꯝꯕꯔ 5꯫ ꯑꯩ ꯈꯔ ꯆꯥꯎ ꯏꯒꯦ꯫ ꯌꯥꯔꯦ꯫ ꯑꯗꯨꯗꯤ ꯈꯔ ꯆꯥꯎ ꯏꯒꯦ꯫ ꯌꯥꯔꯦ, ꯑꯩꯉꯣꯟꯗ꯫ ꯐꯝꯃꯣ꯫ ꯑꯩ ꯑꯃꯨꯛ ꯏꯔꯒꯦꯀꯣ꯫ ꯅꯪ ꯁꯤꯅ ꯅꯃꯤꯠ ꯈꯨꯝꯖꯤꯜꯂꯣ꯫ ꯑꯩꯕꯨꯗꯤ ꯈꯔ ꯁꯤꯗ ꯐꯝꯃꯨ ꯂꯥꯎ, ꯑꯗꯨꯃꯥꯏꯅ꯫ ꯑꯩ ꯏꯔꯒꯦꯀꯣ꯫ ꯏꯔꯕꯣ? 1ꯗꯩ 10 ꯐꯥꯎꯗ ꯑꯣꯏꯗꯣꯏꯅꯤꯀꯣ? ꯅꯠꯇꯦ, 1ꯗꯩ 20 ꯐꯥꯎ꯫ 20 ꯐꯥꯎ ꯑꯣꯏꯔꯁꯦ ꯍꯥꯏꯔꯣ? ꯑꯣ꯫ ꯅꯠꯇꯦ, 10 ꯐꯥꯎ ꯑꯣꯏꯔ ꯌꯥꯔꯦ꯫ 10 ꯐꯥꯎ? ꯏꯔꯕꯣ? ꯉꯥꯏꯈꯣ꯫ ꯀꯩꯅꯣ ꯑꯣꯏꯕ꯫ ꯌꯥꯗꯦ꯫ ꯑꯣꯟꯅꯔ ꯂꯣꯏ ꯇꯥꯔꯦ꯫ ꯃꯃꯥ ꯑꯣꯜꯂ ꯌꯦꯡ꯫ ꯌꯥꯗꯦ, ꯁꯤꯗꯤ ꯇꯧꯔꯛꯀꯅꯨ꯫ ꯑꯩ ꯌꯦꯡꯗꯤꯌꯦ꯫ ꯌꯥꯔꯦ꯫ ꯌꯥꯔꯦ꯫ ꯍꯥꯏꯔꯛꯑꯣꯕ? 7꯫ ꯏꯆꯧꯕ꯫ 9꯫ ꯕꯥꯕꯥ꯫ ꯁꯤꯗꯤ ꯍꯧꯈ꯭ꯔꯦꯀꯣ꯫ ꯑꯩꯅ ꯅꯪ ꯏꯔꯣ꯫ ꯍꯟꯗꯛꯁꯤ ꯋꯥꯏ꯫ ꯃꯤꯠ ꯈꯨꯝꯖꯤꯜꯂꯨ꯫ ꯈꯨꯝꯖꯤꯜꯂꯒ ꯏꯔꯣ꯫ ꯊꯥꯖꯜꯂꯣ, ꯑꯁꯣꯝ ꯑꯇꯣꯞ ꯍꯦꯛ ꯌꯦꯡꯕꯗ꯫ ꯊꯣꯡꯒ ꯊꯥꯡꯒꯠꯂꯤ, ꯐꯖꯅ ꯏꯌꯨꯅꯦ꯫ ꯍꯣꯏ, ꯐꯖꯅ ꯏꯒꯦ, ꯉꯥꯏꯈꯣ꯫ 1ꯗꯒꯤ 20 ꯅꯦ ꯍꯥꯏꯁꯤꯗꯤ꯫ ꯑꯁ, ꯌꯥꯝ ꯀꯨꯏꯅ ꯏꯈ꯭ꯔꯦꯗ꯫ ꯉꯥꯏꯈꯣ, ꯂꯥꯜꯂꯦ, ꯂꯥꯜꯂꯦ꯫ ꯃꯁꯤꯡ ꯏꯕꯕꯨ ꯂꯥꯜꯂꯤ꯫ ꯍꯣꯏ꯫ ꯃꯌꯥꯝꯗꯨ ꯎꯍꯜꯂꯝꯃꯣ꯫ ꯉꯥꯏꯈꯣ, ꯑꯩ ꯃꯁꯤꯡꯗꯤ ꯈꯔ ꯂꯥꯜꯂꯦ꯫ ꯅꯪ ꯌꯦꯡꯉꯤꯔꯥ? ꯈꯨꯝꯖꯤꯜꯂ ꯂꯩꯔ ꯀꯥꯏ ꯌꯦꯡꯗꯣꯏꯅꯣ? ꯆꯤꯇꯤꯡ ꯇꯧꯅꯔꯗꯤ꯫ ꯃꯌꯥꯝ ꯎꯅꯕ ꯏꯌꯨꯀꯣ꯫ ꯉꯥꯏꯈꯣ, ꯉꯥꯏꯈꯣ꯫ ꯑꯩ ꯁꯥꯎꯔꯛꯑꯅꯤ, ꯀꯨꯏꯅ ꯏꯗꯣ ꯀꯩꯒꯤꯅꯣ? ꯎꯍꯜꯂꯕꯣ? ꯎꯍꯟꯗꯦ꯫ ꯐꯖꯅ ꯎꯍꯜꯂꯕꯣ? ꯐꯖꯅ ꯇꯞꯅ꯫ ꯃꯤ ꯎꯔꯣꯏ꯫ ꯌꯥꯔꯕ? ꯑꯩ ꯍꯟꯗꯣꯛꯑꯒꯦ꯫ ꯍꯣꯏ꯫ 1ꯗꯩ 20 ꯐꯥꯎꯅꯤ꯫ 1ꯗꯩ 20 ꯐꯥꯎ꯫ 20 ꯐꯥꯎ ꯃꯅꯨꯡꯗ? ꯑꯝꯇꯗꯤ ꯀꯛꯀꯦꯁꯦ, ꯀꯔꯤ ꯃꯁꯤꯡꯕꯨ ꯑꯣꯏꯔꯕ? 14꯫ ꯆꯨꯝꯗꯨꯕꯨ, ꯆꯨꯝꯃꯦ, ꯆꯨꯝꯃꯦ꯫ ꯌꯦꯡꯒꯦ꯫ 13, 13꯫ ꯁꯤ ꯑꯩꯈꯣꯏ ꯎꯜꯇꯥ ꯑꯣꯏꯅ ꯏꯔꯁꯦ, ꯃꯣꯏ꯫ ꯑꯩꯈꯣꯏꯅ ꯃꯃꯥꯡꯗ ꯅꯝꯕꯅꯤ ꯌꯥꯏ꯫ 13꯫ ꯑꯃ, ꯕꯦꯛꯀꯤ ꯃꯥꯡꯗ ꯅꯝꯃꯁꯦ꯫ ꯌꯥꯔꯦꯁꯦ꯫ ꯇꯧꯔꯣ꯫ ꯐꯨꯔꯣ! ꯍꯥꯀꯠꯆꯕ ꯑꯣꯛꯄꯗꯧ ꯇꯧꯏ꯫ ꯑꯗꯨꯗꯤ ꯑꯃꯨꯛꯀ ꯐꯨꯔꯛꯀꯦ꯫ ꯑꯩ ꯏꯔꯒꯦꯀꯣ, ꯅꯪ ꯈꯨꯝꯖꯤꯜꯂꯨ ꯌꯥꯏ꯫ ꯑꯩꯗꯤ ꯈꯨꯝꯃꯁꯨ ꯈꯨꯝꯗ꯭ꯔꯁꯨ ꯌꯥꯏ꯫ ꯑꯗꯣ, ꯀꯥꯏ ꯆꯠꯂꯤꯅꯣ? ꯑꯁꯤꯗ꯫ ꯏꯔꯕ? ꯏꯔꯕꯣ? ꯏꯔꯕꯣ? ꯏꯔꯦ, ꯏꯔꯦ, ꯂꯥꯎ꯫ ꯂꯥ, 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 1ꯗ ꯀꯌꯥꯅꯣ? 1ꯗꯩ 20 ꯐꯥꯎ ꯃꯅꯨꯡꯗ ꯍꯥꯏꯗꯨꯗꯤ꯫ ꯂꯥ, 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 ꯂꯥ꯫ ꯁꯤ ꯐꯝꯊꯔꯣꯁꯦ꯫ 15꯫ ꯆꯨꯝꯃꯕꯣ? ꯆꯨꯝꯗꯦ, ꯅꯠꯇꯦ꯫ ꯑꯗ ꯐꯝꯃꯨ꯫ 11꯫ ꯁꯤꯗ ꯐꯝꯃꯨ꯫ 11꯫ 11, 11꯫ ꯍꯥꯡꯗꯣꯛꯑꯁꯤꯔꯥ? ꯍꯣꯏ꯫ 1ꯗꯩ 20 ꯍꯥꯏꯗꯤ 0 ꯍꯥꯞꯄ ꯌꯥꯗꯦ, ꯑꯗꯨꯅ ꯑꯩ ꯅꯪ ꯐꯨꯅꯤ꯫ 0, 0 ꯑꯣꯏ ꯂꯩꯔꯝꯃꯦ꯫ 0, 1, 2, 3 ꯂꯥꯛꯑꯣꯏꯗ꯭ꯔꯣ? ꯍꯣꯏ, ꯍꯣꯏ꯫ ꯑꯩ ꯂꯥꯜꯂꯦ, ꯑꯩ ꯂꯥꯜꯂꯦ, 0 ꯏꯔꯨꯕꯒꯤ꯫ ꯑꯁ, ꯏꯆꯥꯅ ꯀꯥꯈ꯭ꯔꯦ꯫ ꯑꯗꯨꯗꯤ ꯍꯟꯗꯛꯇꯤ ꯑꯩꯅ ꯑꯃꯨꯛ ꯉꯝꯅꯤꯕꯨ꯫ ꯏꯔꯣꯀꯣ, ꯑꯩ ꯃꯤ ꯈꯨꯝꯃꯒꯦ꯫ ꯑꯩꯅ ꯏꯗꯣꯏꯁꯦ 1ꯗꯤ 20ꯗꯅꯤꯀꯣ꯫ ꯏꯔꯣ, ꯊꯨꯅ ꯏꯔꯣ꯫ ꯑꯩ ꯏꯔꯦ꯫ ꯅꯪ ꯈꯨꯝꯖꯜꯂꯣ꯫ ꯌꯥꯔꯕ? ꯌꯥꯔꯕ? ꯅꯪ ꯃꯁꯤꯡꯗꯣ 17꯫ ꯑꯃꯨꯛ ꯍꯥꯏ ꯉꯝꯅꯗꯦ꯫ ꯑꯃꯨꯛꯁꯨ ꯂꯥꯜꯂꯦ꯫ ꯁꯦ꯫ ꯉꯁꯥꯏ ꯇꯧꯁꯦ꯫ ꯏꯔꯣ, ꯏꯔꯣ꯫ ꯑꯩ ꯁꯤꯗ ꯑꯗꯨꯝ ꯂꯩ꯫ ꯁꯤꯗ ꯐꯝꯃꯣ, ꯑꯩ ꯑꯗꯨꯝ ꯏꯒꯦ꯫ ꯅꯪ ꯑꯗꯨꯃꯥꯏꯅ ꯀꯣꯏꯆꯦꯟ ꯆꯦꯟꯒꯅꯨ꯫ ꯑꯩ ꯑꯗꯨꯝ ꯏꯔꯒꯦꯀꯣ꯫ ꯌꯦꯡꯉꯛꯀꯅꯨ꯫ ꯑꯩ ꯌꯦꯡꯗꯤꯌꯦ꯫ ꯀꯔꯤꯅꯣ? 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 ꯌꯥꯔꯦ, ꯕꯣꯏꯁꯦ ꯁꯤꯅ ꯈꯨꯝꯃꯣ꯫ ꯅꯃꯤꯠ ꯁꯤ ꯈꯨꯝꯃꯣ꯫ ꯀꯩꯁꯨ꯫ ꯌꯥꯔꯕ? ꯄꯥꯡꯊꯣꯛꯑꯒꯦ꯫ 1ꯗꯒꯤ 20 ꯕꯣꯛ꯫ ꯍꯟꯗꯛ 0 ꯏꯔꯝꯕꯗ ꯑꯩꯅ ꯑꯃꯨꯛꯀ ꯐꯨꯅꯤ꯫ ꯏꯗꯦ, 0 ꯏꯗꯦ꯫ 1ꯗꯒꯤ ꯍꯧꯕ꯫ ꯍꯥꯏꯔꯣ, ꯍꯥꯏꯔꯣ꯫ ꯀꯨꯏꯅ ꯀꯨꯏꯅ ꯈꯟꯒꯅꯨ, ꯊꯨꯅ ꯊꯨꯅ ꯍꯥꯏꯌꯨ꯫ 14ꯅꯤ, 14꯫ 14꯫ देखो꯫ ꯑꯁꯤꯁꯦ ꯐ꯭ꯔꯟ ꯀꯦꯃꯦꯔꯥ ꯅꯝꯕꯔ ꯂꯣꯏ ꯃꯈꯥꯗꯥꯡ ꯑꯣꯟꯅꯔꯦ꯫ ꯅꯝꯕꯔ 6꯫ ꯑꯗꯨꯅ ꯈꯨꯄꯥꯛ ꯑꯃꯨꯛ ꯊꯥꯒꯦ ꯂꯥꯎ꯫ ꯍꯣꯏ꯫ ꯐꯖꯅ ꯐꯝ, ꯐꯖꯅ ꯐꯝ꯫ Yeah, boy. ꯀꯃꯟꯗ ꯅꯪꯁꯨ꯫ ꯅꯪ ꯏꯔꯣ꯫ ꯅꯨꯡꯉꯥꯏ꯫ ꯌꯥꯝ ꯅꯪ ꯈꯨꯝꯖꯜꯂꯨ꯫ ꯄꯨꯡꯖꯪꯒꯦꯅꯦ, ꯑꯩ ꯌꯦꯡꯕꯤꯔꯣꯏ꯫ ꯁꯠꯇꯣꯛꯑꯁꯨꯅꯦ, ꯑꯩ ꯄꯨꯡ ꯍꯟꯗꯛꯇꯤ 1ꯗꯒꯤ 10ꯕꯨꯅꯤꯀꯣ꯫ ꯌꯥꯗꯦꯗ, ꯁꯤꯗꯤ ꯇꯧꯔꯤ 20ꯕꯨ꯫ ꯑꯩꯅ 1ꯒꯤ ꯖꯒꯥ 10ꯕꯨꯁꯨ ꯏ ꯌꯥꯏ, ꯑꯗꯨꯒ 20ꯕꯨ ꯏ ꯌꯥꯏꯀꯣ? ꯌꯥꯏ꯫ ꯍꯥꯏꯔꯣ꯫ ꯉꯥꯏꯈꯣ, ꯉꯥꯏꯈꯣ꯫ ꯈꯨꯝꯖꯤꯜꯂꯣ꯫ ꯏꯔꯦ꯫ ꯍꯧꯖꯤꯛ ꯄꯥꯡꯊꯣꯛꯀꯦ ꯇꯧꯕꯤ꯫ ꯎꯗꯦꯀꯣ꯫ ꯆꯦꯅ ꯈꯜꯂ ꯀꯥꯏ ꯎꯗꯣꯏꯅꯣ? ꯎꯍꯜꯂꯕ? ꯍꯥꯏꯔꯣ꯫ ꯈꯪꯗꯦ, ꯑꯃꯐꯥꯎ ꯑꯩ ꯆꯨꯝꯕ ꯉꯝꯗꯦꯗꯀꯣ꯫ ꯂꯣꯏꯔꯦ, ꯇꯟꯕ ꯑꯃ ꯌꯥꯎꯔꯦ꯫ ꯍꯥꯏꯔꯣ꯫ ꯑꯩ ꯈꯔ ꯏꯖꯤ ꯍꯪꯒꯦ, ꯑꯩ 18꯫ ꯆꯨꯝꯃꯕ? ꯍꯣꯏ, 18꯫ 18 ꯆꯨꯝꯃꯦ? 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 Very good. Number 10꯫ ꯅꯪ ꯎꯗꯤ ꯑꯃ ꯄꯤꯔꯤꯅꯦ, ꯃꯌꯥꯝ ꯎꯕ ꯉꯝꯃꯔꯣꯏ꯫ ꯑꯩ ꯈꯛꯇꯗꯤ ꯎꯍꯟꯒꯅꯤ꯫ ꯅꯝꯕꯔ 10꯫ ꯑꯣꯏꯅ ꯀꯅꯥꯝꯇ ꯑꯣꯟꯗꯦ꯫ ꯊꯣꯛꯂꯛꯑꯁꯤ꯫ ꯁꯤ ꯏꯔꯣ꯫ ꯊꯣꯛꯂꯛꯑꯣ꯫ ꯅꯪ ꯐꯨꯕ ꯍꯦꯛ ꯀꯥꯎꯔꯦ, ꯇꯣꯛꯑꯁꯤ꯫ ꯅꯪ ꯐꯨꯕ꯫ ꯑꯩ ꯀꯥꯏ ꯂꯧꯗꯦ, ꯀꯥꯏ ꯂꯧꯗꯦ꯫ ꯑꯌꯣ꯫ ꯃꯃꯥ ꯍꯥꯠꯇꯣꯔꯦ꯫ ꯀꯌꯥꯝ ꯀꯟꯅ ꯊꯥꯈꯔꯦ? ꯁꯔꯨꯗ ꯄꯥꯜꯂꯦ꯫ ꯁꯤꯕꯨ ꯀꯩꯗꯧꯒꯦ? ꯁꯤꯕꯨ ꯀꯩꯗꯧꯒꯦꯕ? ꯁꯤꯕꯨ ꯀꯩꯗꯧꯒꯦ? ꯌꯥꯔꯦ, ꯂꯣꯏꯁꯤꯜꯂꯁꯤꯁꯦ꯫ ꯆꯩ ꯈꯔꯗꯤ ꯇꯥꯔꯦ꯫ ꯏꯁꯩ ꯑꯃ ꯁꯛꯑꯝꯃꯣ, ꯏꯆꯥ ꯇꯣꯝꯕꯤ꯫ ꯏꯁꯩ ꯑꯃ ꯁꯛꯑꯝꯃꯣ꯫ ꯀꯩ ꯏꯁꯩ ꯁꯛꯁꯦ? ꯉꯁꯤꯗꯤ ꯃꯃꯥꯒꯤ ꯈꯨꯠꯇꯁꯨ, ꯑꯩꯒꯤ ꯈꯨꯠꯇꯁꯨ ꯑꯅꯤꯃꯛꯁꯦ ꯈꯨꯄꯥꯛ ꯈꯨꯄꯥꯛ ꯆꯠꯂꯒꯅꯦ꯫ ꯏꯁꯩꯗꯨꯗꯤ꯫ ꯑꯩ ꯍꯥꯏꯕꯗꯤ ꯏꯁꯩ ꯑꯃ ꯁꯛꯑꯝꯃꯣ ꯍꯥꯏꯕ꯫ ꯅꯪ ꯄꯥꯝꯖꯕ ꯏꯁꯩ ꯑꯃ꯫ ꯀꯩ ꯏꯁꯩꯅꯣ? ꯏꯁꯩ ꯏꯆꯥꯅ ꯄꯥꯝꯕ ꯏꯁꯩ ꯑꯃ ꯁꯛꯑꯣ꯫ ꯁꯨꯃꯥꯏꯅ ꯄꯥꯏꯔ ꯁꯛꯑꯣ꯫ ꯁꯛꯑꯣ꯫ आओगे तुम कभी मेरी जान के लिए, ꯉꯥꯏ ꯒꯥꯌꯦ ꯃ ꯒꯥꯏ ꯒꯤ ꯌꯦ ꯖꯃꯤ ꯕꯠꯂꯦ ꯒꯥꯌꯦ ꯖꯍꯥ ꯒꯥꯌꯦꯒꯥ ꯁꯨꯃꯥ꯫ आओगे तुम कभी मेरी जान के ही ना ना ना। ꯂꯣꯏ ꯇꯣꯛꯑꯦ꯫ ꯚꯦꯔꯤ ꯒꯨꯗ꯫ ꯑꯥꯔꯊꯗꯤ ꯈꯪꯗꯦ꯫ ꯑꯥꯔꯊꯗꯤ ꯑꯩ ꯈꯪꯉꯤꯅ꯫ ꯑꯗꯨꯗꯤ ꯃꯌꯥꯝ ꯁꯨꯝ ꯉꯥꯏꯍꯥꯛ ꯅꯨꯡꯉꯥꯏꯕ ꯑꯣꯏꯅ ꯏꯆꯥ ꯅꯨꯄꯥꯒ ꯒꯦꯝ ꯉꯥꯛꯇꯪ ꯇꯧꯔꯦ꯫ ꯑꯗꯨꯅ ꯃꯌꯥꯝ ꯑꯩꯈꯣꯏꯒꯤ ꯚꯤꯗꯤꯑꯣꯁꯦ ꯑꯅꯧꯕ ꯊꯦꯡꯅꯕꯤꯔꯗꯤ ꯃꯌꯥꯝ ꯁꯞꯄꯣꯔꯠ ꯇꯧꯕꯤꯔꯝꯃꯣ꯫ ꯀꯥꯇꯨ ꯀꯥꯔꯟ ꯁꯨꯝ ꯇꯧꯔꯛꯀꯗꯣꯔꯦ꯫ ꯑꯗꯨꯅ ꯕꯥꯏ ꯕꯥꯏ꯫ ꯕꯥꯏ ꯍꯥꯏꯔꯝꯃꯣ꯫ ꯕꯥꯏ ꯕꯥꯏ꯫ ꯐꯖ ꯐꯖ ꯍꯥꯏꯌꯨ꯫ ꯕꯥꯏ ꯕꯥꯏ꯫